ꯁꯤꯒꯤ ꯄꯤꯅꯥꯁꯦ ꯁꯣꯝꯒꯤ ꯄꯤꯅꯥꯁꯤꯅ ꯁꯤꯒꯤ ꯂꯩꯕꯥꯛꯁꯤꯗ ꯁꯣꯝꯒꯤꯁꯤꯗ ꯀꯤꯆꯤ ꯀꯤꯒꯦ ꯍꯥꯏꯔꯗꯤ ꯁꯤꯗ ꯀꯤ ꯌꯥꯏ ꯀꯤꯁꯤ ꯀꯤꯕ ꯎꯏꯌꯦꯅ ꯁꯨꯃꯥꯏꯅ ꯀꯤꯆꯤ ꯀꯤ ꯌꯥꯏꯀꯣ ꯀꯤꯆꯤ ꯀꯤꯔꯒ ꯁꯦꯠꯄ ꯌꯥꯏ ꯑꯗꯨꯕꯨ ꯁꯤꯗ ꯀꯤꯆꯤ ꯀꯤꯔꯒ ꯁꯤꯗ ꯆꯞ ꯃꯥꯟꯅꯩ ꯑꯗꯨꯒ ꯑꯩꯒꯤꯗꯤ ꯀꯤꯆꯤ ꯀꯤꯗꯅ खरा ꯐꯤꯔꯣꯜ ꯍꯩꯖꯗꯕꯁꯤꯡꯅꯗꯤ ꯇꯥꯔꯛꯀꯅꯤꯅ ꯀꯤꯕꯒꯤꯀꯣ ꯀꯤꯁꯤ ꯀꯤꯕ ꯑꯗꯨꯒ ꯁꯤꯗ ꯁꯨꯃꯥꯏꯅ ꯇꯧꯅꯕ ꯍꯧꯖꯤꯛꯀꯤ ꯃꯈꯥꯗ ꯇꯥꯔꯤ ꯄꯣꯠꯁꯤꯗꯤꯀꯣ ꯄꯥꯛꯊꯣꯛꯍꯜꯂꯤꯅꯤ ꯀꯣ ꯑꯗꯨꯒ ꯊꯨꯞꯄꯅ ꯁꯨꯃꯥꯏꯅ ꯊꯨꯞꯄ ꯁꯤꯗꯤ ꯌꯥꯕꯒꯤ ꯆꯥꯡꯗꯣ ꯁꯥꯏ ꯊꯝꯒꯦꯔꯥ ꯏꯁꯥꯒꯤ ꯑꯄꯥꯝꯕ ꯑꯗꯨꯗꯤ ꯃꯃꯥꯡꯗ ꯀꯩꯅꯣ ꯑꯣꯏꯅ ꯐꯖꯅ ꯇꯥꯍꯟꯒꯦꯁꯨ ꯌꯥꯏꯅꯦꯀꯣ ꯀꯩꯅꯣ ꯁꯥꯡꯅ ꯇꯥꯍꯟꯕꯗꯣ ꯂꯨꯍꯣꯡꯕꯒꯨꯝꯕ ꯀꯨꯟꯖꯥ ꯇꯥꯎꯔꯒ ꯆꯠꯀꯦ ꯍꯥꯏꯔꯗꯤ ꯑꯗꯨ ꯁꯤꯒꯤ ꯄ꯭ꯔꯣꯁꯦꯁꯁꯤꯡ ꯐꯖꯅ ꯁꯦꯝꯃꯒ ꯑꯗꯨꯒ ꯁꯤ ꯍꯣꯏ ꯈꯤꯇꯪ ꯆꯤꯡꯈꯠꯂ ꯍꯣꯏ ꯑꯗ ꯌꯦꯞꯁꯟꯕ ꯑꯗꯨ ꯉꯥꯛꯇꯅꯤ ꯑꯩꯈꯣꯏ ꯎꯔꯤꯁꯦ ꯂꯩꯈ꯭ꯔꯦ ꯊꯕꯛ ꯏꯪꯈꯥꯡ ꯆꯠꯄꯗꯗꯤ ꯅꯨꯡꯉꯥꯏꯇꯕ ꯆꯠꯄ ꯍꯥꯏꯗꯅ ꯑꯗꯨꯅ ꯀꯥꯎꯔ ꯆꯠꯄꯗꯣ ꯆꯟꯕ ꯂꯣꯏꯈ꯭ꯔꯦ